ꯃꯥꯂꯦꯝꯒꯤ ꯇꯣꯉꯥꯟ ꯇꯣꯉꯥꯟꯕ ꯃꯐꯝꯁꯤꯡꯒꯤ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯖꯔꯦꯜꯅ ꯍꯦꯖꯕꯣꯂꯥꯒꯤ ꯂꯥꯟꯃꯤ 400 ꯔꯣꯝ ꯍꯥꯠꯈ꯭ꯔꯦ, ꯅ꯭ꯌꯨꯀ꯭ꯂꯤꯌꯔ ꯄ꯭ꯂꯥꯟꯗ ꯂꯥꯟꯗꯥꯅꯕ ꯕꯦꯟꯖꯥꯃꯤꯟꯅ ꯍꯥꯏꯈ꯭ꯔꯦ꯫ ꯏꯖꯔꯦꯜ ꯑꯃꯗꯤ ꯍꯦꯖꯕꯣꯂꯥ ꯇꯦꯔꯣꯔꯤꯁ ꯑꯅꯤꯒꯤ ꯃꯔꯛꯇ ꯑꯀꯟꯕ ꯃꯑꯣꯡꯗ ꯁꯣꯛꯅꯔꯤꯕ ꯂꯥꯜ ꯑꯁꯤꯗ ꯍꯧꯈꯤꯕ ꯅꯨꯃꯤꯠ 5ꯅꯤꯒꯤ ꯃꯅꯨꯡꯗ ꯍꯦꯖꯕꯣꯂꯥ ꯇꯦꯔꯣꯔꯤꯁꯀꯤ ꯃꯤꯂꯤꯇꯦꯟ 400 ꯔꯣꯝ ꯍꯥꯠꯈꯤꯕꯒ ꯂꯣꯏꯅꯅ ꯍꯦꯖꯕꯣꯂꯥꯒꯤ ꯃꯤꯂꯤꯇꯦꯟꯁꯤꯡꯅ ꯂꯩꯕ ꯃꯐꯝ 2000 ꯔꯣꯝꯗꯁꯨ ꯂꯥꯟꯗꯥꯗꯨꯅ ꯊꯨꯒꯥꯏꯈ꯭ꯔꯦ ꯍꯥꯏꯔꯤ꯫ ꯑꯃꯔꯣꯝꯗ ꯏꯖꯔꯦꯜꯒ ꯏꯔꯥꯟꯒꯁꯨ ꯃꯤꯁꯥꯏꯜ ꯑꯦꯇꯦꯛ ꯆꯠꯊꯅꯗꯨꯅ ꯂꯥꯟꯗꯥꯔꯤꯕ ꯑꯁꯤꯒꯤ ꯃꯅꯨꯡ ꯆꯟꯅ ꯏꯖꯔꯦꯜꯅ ꯏꯔꯥꯟꯒꯤ ꯅ꯭ꯌꯨꯀ꯭ꯂꯤꯌꯔ ꯄ꯭ꯂꯥꯟꯁꯤꯡꯗ ꯂꯥꯟꯗꯥꯅꯕ ꯁꯦꯝ ꯁꯥꯕ ꯎꯕꯗꯒꯤ ꯑꯃꯦꯔꯤꯀꯥꯒꯤ ꯄ꯭ꯔꯁꯤꯗꯦꯟ ꯖꯣ ꯕꯥꯏꯗꯦꯟꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯏꯔꯥꯟꯒꯤ ꯅ꯭ꯌꯨꯀ꯭ꯂꯤꯌꯔ ꯄ꯭ꯂꯥꯟꯁꯤꯡꯗ ꯂꯥꯟꯗꯥꯅꯕ ꯍꯥꯏꯈ꯭ꯔꯦ ꯍꯥꯏꯔꯤ꯫ ꯃꯔꯝꯗꯤ ꯅ꯭ꯌꯨꯀ꯭ꯂꯤꯌꯔ ꯄ꯭ꯂꯥꯟꯁꯤꯡ ꯑꯗꯨꯗ ꯂꯥꯟꯗꯥꯔꯕꯗꯤ ꯃꯗꯨꯗꯒꯤ ꯊꯣꯛꯂꯛꯄ ꯔꯦꯗꯤꯌꯦꯁꯟꯁꯤꯡꯅ ꯃꯔꯝ ꯑꯣꯏꯔꯒ ꯏꯔꯥꯟꯗ ꯆꯥꯎꯅ ꯑꯃꯥꯡ ꯑꯇꯥ ꯊꯣꯛꯄꯒ ꯂꯣꯏꯅꯅ ꯌꯨꯝꯊꯪꯅꯅ ꯂꯩꯔꯤꯕ ꯂꯩꯕꯥꯛꯁꯤꯡꯗ ꯐꯥꯎꯕ ꯃꯗꯨꯒꯤ ꯆꯩꯊꯦꯡ ꯐꯪꯂꯛꯄ ꯌꯥꯕꯒꯤ ꯑꯀꯤꯕ ꯂꯩ ꯍꯥꯏꯔꯤ꯫ ꯑꯗꯨꯕꯨ ꯍꯥꯟꯅꯒꯤ ꯑꯃꯦꯔꯤꯀꯥꯒꯤ ꯄ꯭ꯔꯁꯤꯗꯦꯟ ꯑꯣꯏꯔꯝꯕ, ꯍꯧꯖꯤꯛ ꯂꯩꯕꯥꯛ ꯑꯁꯤꯒꯤ ꯄ꯭ꯔꯁꯤꯗꯦꯟꯁꯤꯞꯀꯤ ꯃꯤꯈꯜ ꯊꯦꯡꯅꯔꯤꯕ ꯗꯣꯅꯥꯜꯗ ꯇ꯭ꯔꯝꯞꯅꯗꯤ ꯏꯔꯥꯟꯒꯤ ꯅ꯭ꯌꯨꯀ꯭ꯂꯤꯌꯔ ꯄ꯭ꯂꯥꯟꯁꯤꯡꯗ ꯂꯥꯟꯗꯥꯅꯕ ꯍꯥꯏꯈ꯭ꯔꯦ ꯍꯥꯏꯔꯤ꯫ ꯃꯈꯥ ꯇꯥꯔꯛꯄ ꯄꯥꯎꯗ, ꯑꯉꯥꯡ ꯑꯍꯨꯝ ꯑꯃꯗꯤ ꯅꯨꯄꯤ 10 ꯌꯥꯎꯅ ꯄꯨꯟꯅ ꯃꯤꯑꯣꯏ 70 ꯔꯣꯝ ꯍꯥꯏꯇꯤꯗ ꯍꯥꯠꯈ꯭ꯔꯦ꯫ ꯀꯦꯔꯤꯕꯤꯌꯥ ꯂꯩꯕꯥꯛꯀꯤ ꯃꯅꯨꯡ ꯆꯟꯅ ꯂꯩꯕ ꯒꯦꯡꯋꯥꯡꯋꯥꯔꯒꯤ ꯄꯣꯏꯟꯠ ꯁꯦꯟꯗꯦ ꯍꯥꯏꯅ ꯈꯪꯅꯕ ꯁꯤꯇꯤ ꯑꯃ ꯒ꯭ꯔꯤꯟ ꯒꯤꯐ ꯀꯧꯕ ꯒꯦꯡ ꯈꯨꯠꯄꯨ ꯑꯃꯅ ꯑꯉꯥꯡ ꯑꯍꯨꯝ ꯑꯃꯗꯤ ꯅꯨꯄꯤ 10 ꯌꯥꯎꯅ ꯄꯨꯟꯅ ꯃꯤꯑꯣꯏ 70 ꯔꯣꯝ ꯌꯥꯝꯅ ꯃꯤꯅꯨꯡꯁꯤ ꯍꯩꯇꯅ ꯀꯥꯞꯇꯨꯅ ꯍꯥꯠꯈ꯭ꯔꯦ ꯍꯥꯏꯔꯤ꯫ ꯃꯐꯝ ꯑꯗꯨꯒꯤ ꯃꯤꯑꯣꯏ 3000 ꯔꯣꯝꯁꯨ ꯃꯌꯨꯝ ꯊꯥꯗꯣꯛꯇꯨꯅ ꯂꯥꯟꯖꯦꯟꯅꯈ꯭ꯔꯦ꯫ ꯊꯧꯗꯣꯛ ꯑꯗꯨꯒꯤ ꯄꯥꯎ ꯍꯦꯛ ꯐꯪꯕꯒ ꯄꯨꯂꯤꯁꯅ ꯆꯪꯁꯤꯟꯗꯨꯅ ꯅꯣꯡꯃꯩ ꯀꯥꯞꯄꯗ ꯒꯦꯡ ꯈꯨꯠꯄꯨ ꯑꯗꯨꯒꯤ ꯃꯤꯑꯣꯏ ꯑꯅꯤ ꯑꯃꯁꯨ ꯁꯣꯛꯈꯤ꯫ ꯒꯦꯡ ꯑꯗꯨꯅ ꯃꯐꯝ ꯑꯗꯨꯗ ꯂꯩꯕ ꯌꯨꯝ 45 ꯑꯃꯗꯤ ꯒꯥꯔꯤ 34 ꯔꯣꯝꯁꯨ ꯃꯩ ꯊꯥꯈꯤ꯫ ꯄꯟꯕ ꯌꯥꯕꯗꯤ ꯂꯩꯕꯥꯛ ꯑꯁꯤꯗ ꯍꯧꯖꯤꯛ ꯒꯦꯡ ꯈꯨꯠꯄꯨ 150 ꯔꯣꯝ ꯂꯩ꯫ ꯒꯦꯡꯁꯤꯡ ꯑꯁꯤꯅ ꯂꯩꯕꯥꯛ ꯑꯁꯤꯒꯤ ꯀꯣꯅꯨꯡ ꯄꯣꯔꯠ ꯑꯣ ꯄ꯭ꯔꯤꯟꯁꯄꯨ ꯑꯣꯀꯨꯄꯥꯏ ꯇꯧꯅꯕ ꯍꯣꯠꯅꯔꯛꯄꯗꯒꯤ ꯊꯧꯗꯣꯛꯁꯤꯡ ꯑꯁꯤ ꯊꯣꯛꯄꯅꯤ ꯍꯥꯏꯔꯤ꯫ ꯃꯈꯥ ꯇꯥꯔꯛꯄ ꯄꯥꯎꯗ, ꯑꯥꯔꯖꯦꯟꯇꯤꯅꯥꯗ ꯃꯁꯤꯡ ꯌꯥꯝꯂꯕ ꯇꯦꯅꯋꯥꯁꯤꯡꯅ ꯂꯥꯟꯗꯥꯔꯛꯈ꯭ꯔꯦ꯫ ꯑꯥꯔꯖꯦꯟꯇꯤꯅꯥꯒꯤ ꯅꯣꯡꯄꯣꯛ ꯊꯪꯕ ꯁꯔꯨꯛꯇ ꯂꯩꯕ ꯍꯦꯂꯔꯤꯑꯣ ꯑꯦꯛꯁꯥꯖꯨꯕꯤ ꯍꯥꯏꯅ ꯈꯪꯅꯕ ꯁꯤꯇꯤ ꯑꯃꯗ ꯃꯁꯤꯡ ꯌꯥꯝꯂꯕ ꯎꯆꯦꯛ ꯇꯦꯅꯋꯥꯅ ꯂꯥꯟꯗꯥꯔꯛꯄꯗꯒꯤ ꯁꯤꯇꯤ ꯑꯁꯤꯗ ꯃꯤꯑꯣꯏ ꯆꯥ ꯀꯌꯥ ꯑꯋꯥꯕ ꯇꯥꯔꯦ ꯍꯥꯏꯅ ꯔꯥꯏꯠꯁꯀꯤ ꯔꯤꯄꯣꯔꯠ ꯑꯃꯅ ꯐꯣꯡꯗꯣꯔꯛꯂꯤ꯫ ꯃꯁꯤꯡ ꯌꯥꯝꯂꯕ ꯇꯦꯅꯋꯥꯁꯤꯡ ꯑꯗꯨꯅ ꯁꯤꯇꯤ ꯑꯗꯨꯗ ꯂꯩꯁꯤꯜꯂꯛꯇꯨꯅ ꯃꯤꯑꯣꯏꯕꯅ ꯁꯤꯖꯤꯟꯅꯕ ꯏꯂꯦꯛꯇ꯭ꯔꯤꯛ ꯋꯥꯌꯔ ꯊꯥꯗꯠꯂꯛꯄꯅ ꯃꯩ ꯐꯪꯗꯕ, ꯐꯣꯟ ꯑꯃꯗꯤ ꯏꯟꯇꯔꯅꯦꯠꯀꯤ ꯋꯥꯌꯔ ꯊꯥꯗꯠꯂꯛꯄꯅ ꯃꯔꯝ ꯑꯣꯏꯔꯒ ꯄꯥꯎ ꯐꯥꯎꯅꯅꯕ ꯍꯣꯠꯅꯕꯗꯁꯨ ꯆꯥꯎꯅ ꯑꯀꯥꯏꯕ ꯄꯤꯔꯛꯈꯤꯕꯅꯤ꯫ ꯂꯣꯏꯅꯅ ꯇꯦꯅꯋꯥ ꯂꯤꯁꯤꯡ ꯀꯌꯥꯅ ꯁꯤꯇꯤ ꯑꯗꯨꯗ ꯂꯩꯁꯤꯜꯂꯛꯄ ꯃꯔꯝꯅ ꯁꯤꯇꯤ ꯑꯗꯨ ꯈꯝ ꯊꯦꯡꯅ ꯃꯣꯠꯁꯤꯜꯂꯛꯄꯒ ꯂꯣꯏꯅꯅ ꯃꯈꯣꯏꯅ ꯃꯈꯣꯜ ꯍꯧꯅ ꯍꯧꯅ ꯈꯣꯡꯕꯗꯒꯤ ꯁꯤꯇꯤ ꯑꯁꯤꯗ ꯂꯩꯕ ꯉꯝꯂꯛꯈꯤꯗꯕꯅꯤ꯫ ꯑꯗꯨꯕꯨ ꯇꯦꯅꯋꯥꯁꯤꯡ ꯑꯗꯨ ꯃꯈꯣꯏꯅ ꯂꯩꯖꯔꯝꯕ ꯎꯃꯪꯁꯤꯡ ꯀꯣꯛꯊꯣꯛꯄꯤꯔꯛꯄꯗꯒꯤ ꯁꯤꯇꯤ ꯑꯗꯨꯗ ꯂꯩꯔꯛꯈꯤꯕꯅꯤ ꯍꯥꯏꯔꯤ꯫ ꯃꯈꯥ ꯇꯥꯔꯛꯄ ꯄꯥꯎꯗ ꯌꯨꯀ꯭ꯔꯦꯟꯒꯤ ꯃꯔꯨꯑꯣꯏꯕ ꯚꯨꯍꯂꯦꯗꯥꯔ ꯂꯝ ꯔꯁꯤꯌꯥꯅ ꯂꯧꯁꯤꯟꯕ ꯉꯝꯈ꯭ꯔꯦ꯫ ꯆꯍꯤ 2 ꯍꯦꯟꯅ ꯃꯤꯁꯤ ꯃꯤꯅꯥ ꯀꯌꯥ ꯌꯥꯎꯅ ꯁꯣꯛꯅꯔꯛꯈꯤꯕ ꯂꯥꯟ ꯑꯁꯤꯗ ꯍꯟꯗꯛ ꯔꯁꯤꯌꯥꯒꯤ ꯂꯥꯟꯃꯤꯁꯤꯡꯅ ꯌꯨꯀ꯭ꯔꯦꯟꯒꯤ ꯌꯥꯝꯅ ꯃꯔꯨꯑꯣꯏꯕ ꯃꯐꯝ ꯑꯃ ꯑꯣꯏꯔꯤꯕ ꯚꯨꯍꯂꯦꯗꯥꯔ ꯍꯥꯏꯔꯤꯕ ꯃꯐꯝ ꯑꯁꯤ ꯂꯧꯁꯤꯟꯕ ꯉꯝꯈ꯭ꯔꯦ ꯍꯥꯏꯅ ꯔꯁꯤꯌꯥꯒꯤ ꯃꯤꯂꯤꯇꯔꯤꯁꯤꯡꯅ ꯐꯣꯡꯗꯣꯔꯛꯄ ꯄꯥꯎ ꯑꯃꯅ ꯍꯥꯏꯔꯤ꯫ ꯔꯁꯤꯌꯥꯒꯤ ꯂꯥꯟꯃꯤꯁꯤꯡꯅ ꯂꯧꯁꯤꯟꯕ ꯉꯝꯈ꯭ꯔꯕ ꯌꯨꯀ꯭ꯔꯦꯟꯒꯤ ꯚꯨꯍꯂꯦꯗꯥꯔ ꯍꯥꯏꯔꯤꯕ ꯂꯝ ꯑꯁꯤ ꯄꯣꯂꯤꯇꯤꯀꯦꯜ ꯑꯃꯗꯤ ꯑꯇꯣꯞꯄ ꯃꯔꯝ ꯀꯌꯥꯗꯒꯤ ꯌꯥꯝꯅ ꯃꯔꯨꯑꯣꯏꯕ ꯃꯐꯝ ꯑꯃꯅꯤ꯫ ꯆꯍꯤ 2 ꯍꯦꯟꯅ ꯁꯣꯛꯅꯔꯛꯂꯤꯕ ꯂꯥꯟ ꯑꯁꯤꯅ ꯃꯔꯝ ꯑꯣꯏꯔꯒ ꯈ꯭ꯋꯥꯏꯗꯒꯤ ꯆꯥꯎꯅ ꯆꯩꯊꯦꯡ ꯐꯪꯕ ꯌꯨꯀ꯭ꯔꯦꯟꯒꯤ ꯂꯝꯁꯤꯡ ꯃꯅꯨꯡꯗ ꯚꯨꯍꯂꯦꯗꯥꯔ ꯍꯥꯏꯔꯤꯕ ꯃꯐꯝꯁꯤꯁꯨ ꯑꯃꯅꯤ꯫ ꯌꯨꯀ꯭ꯔꯦꯟꯒꯤ ꯃꯥꯏꯀꯩꯗꯒꯤꯁꯨ ꯂꯝ ꯑꯁꯤ ꯔꯁꯤꯌꯥꯅ ꯂꯧꯕ ꯉꯝꯗꯅꯕ ꯑꯃꯗꯤ ꯔꯁꯤꯌꯥꯅꯁꯨ ꯂꯝ ꯑꯁꯤ ꯂꯧꯁꯤꯟꯕ ꯉꯝꯅꯕ ꯌꯥꯝꯅ ꯀꯟꯅ ꯍꯣꯠꯅꯗꯨꯅ ꯂꯥꯛꯈꯤꯕꯅꯤ꯫ ꯌꯨꯀ꯭ꯔꯦꯟꯒꯤ ꯌꯥꯝꯅ ꯋꯥꯡꯕ ꯃꯐꯝꯗ ꯂꯩꯕ ꯚꯨꯍꯂꯦꯗꯥꯔ ꯑꯁꯤꯗ ꯀꯥꯟꯅꯔꯕ ꯃꯈꯜ ꯀꯌꯥꯒꯤ ꯙꯥꯇꯨꯁꯤꯡ ꯐꯪꯕꯒ ꯂꯣꯏꯅꯅ ꯃꯐꯝ ꯑꯁꯤꯕꯨ ꯑꯣꯀꯨꯄꯥꯏ ꯇꯧꯕ ꯂꯝ ꯑꯗꯨ ꯌꯦꯡꯁꯤꯟꯕꯁꯤꯡꯅ ꯆꯥꯎꯅ ꯃꯥꯏꯊꯤꯕ ꯄꯤꯅꯕ ꯍꯣꯠꯅꯕꯗ ꯑꯆꯧꯕ ꯃꯇꯦꯡ ꯑꯃꯁꯨ ꯑꯣꯏ ꯍꯥꯏꯔꯤ꯫ ꯔꯁꯤꯌꯥꯒꯤ ꯂꯥꯟꯃꯤꯁꯤꯡꯅ ꯃꯥꯏꯀꯩ ꯃꯔꯤꯗꯒꯤ ꯀꯣꯏꯁꯤꯟꯗꯨꯅ ꯂꯥꯟꯗꯥꯔꯕ ꯃꯇꯨꯡꯗ ꯌꯨꯀ꯭ꯔꯦꯟꯒꯤ ꯚꯨꯍꯂꯦꯗꯥꯔ ꯂꯝ ꯂꯧꯁꯤꯟꯕ ꯉꯝꯈꯤꯕꯅꯤ꯫ ꯃꯈꯥ ꯇꯥꯔꯛꯄ ꯄꯥꯎꯗ ꯏꯖꯔꯦꯜꯒꯤ ꯑꯆꯧꯕ ꯌꯦꯛꯅꯕ ꯑꯃ ꯑꯣꯏꯔꯤꯕ ꯌꯥꯃꯦꯟꯒꯤ ꯍꯨꯇꯤꯅ ꯂꯩꯕ ꯃꯐꯝ 15 ꯔꯣꯝ ꯅꯣꯡꯊꯛꯇꯒꯤ ꯂꯥꯟꯗꯥꯗꯨꯅ ꯃꯄꯨꯡ ꯐꯥꯅ ꯊꯨꯒꯥꯏꯈ꯭ꯔꯦ꯫ ꯏꯖꯔꯦꯜꯒꯤ ꯑꯆꯧꯕ ꯌꯦꯛꯅꯕ ꯑꯃ ꯑꯣꯏꯔꯤꯕ ꯌꯥꯃꯦꯟꯗ ꯂꯩꯔꯤꯕ ꯍꯨꯇꯤꯁꯤꯡꯒꯤ ꯃꯐꯝ 15 ꯔꯣꯝꯗ ꯏꯖꯔꯦꯜꯒꯤ ꯃꯔꯨꯞ ꯑꯃ ꯑꯣꯏꯔꯤꯕ ꯑꯃꯦꯔꯤꯀꯥ ꯑꯃꯗꯤ ꯕ꯭ꯔꯤꯇꯦꯟꯅ ꯄꯨꯟꯅ ꯅꯣꯡꯊꯛꯇꯒꯤ ꯂꯥꯟꯗꯥꯗꯨꯅ ꯃꯄꯨꯡ ꯐꯥꯅ ꯊꯨꯒꯥꯏꯗꯨꯅ ꯆꯥꯎꯅ ꯑꯃꯥꯡ ꯑꯇꯥ ꯊꯣꯛꯍꯟꯈ꯭ꯔꯦ ꯍꯥꯏꯔꯤ꯫ ꯌꯥꯃꯦꯟ ꯑꯃꯁꯨꯡ ꯏꯔꯥꯟꯅ ꯆꯥꯎꯅ ꯁꯧꯒꯠꯂꯤꯕ ꯍꯨꯇꯤ ꯍꯥꯏꯔꯤꯕ ꯇꯦꯔꯣꯔꯤꯁ ꯒ꯭ꯔꯨꯞ ꯑꯁꯤꯒ ꯃꯇꯝ ꯀꯌꯥꯒꯤ ꯃꯃꯥꯡꯗꯒꯤ ꯔꯦꯗ ꯁꯤꯗ ꯑꯗꯨꯃꯛ ꯂꯥꯜ ꯁꯣꯛꯅꯗꯨꯅ ꯂꯥꯛꯈꯤꯕꯅꯤ꯫ ꯑꯗꯨꯕꯨ ꯃꯗꯨꯗꯒꯤ ꯍꯦꯟꯗꯣꯔꯛꯇꯨꯅ ꯏꯖꯔꯦꯜ ꯑꯃꯗꯤ ꯍꯦꯖꯕꯣꯂꯥꯒꯤ ꯂꯦꯕꯥꯅꯟꯗ ꯁꯣꯛꯅꯔꯤꯕ ꯂꯥꯜ ꯑꯁꯤꯗ ꯑꯃꯦꯔꯤꯀꯥ ꯑꯃꯗꯤ ꯕ꯭ꯔꯤꯇꯦꯟꯅ ꯏꯖꯔꯦꯜꯗ ꯃꯇꯦꯡ ꯄꯥꯡꯕ ꯑꯣꯏꯅ ꯌꯥꯃꯟꯗ ꯂꯩꯔꯤꯕ ꯍꯨꯇꯤꯁꯤꯡꯅ ꯑꯣꯀꯨꯄꯥꯏ ꯇꯧꯗꯨꯅ ꯂꯩꯔꯤꯕ ꯑꯦꯌꯔꯐꯤꯜꯗ ꯑꯃꯗꯤ ꯑꯇꯩ ꯑꯇꯣꯞꯄ ꯃꯐꯝꯁꯤꯡꯗ ꯅꯣꯡꯊꯛꯇꯒꯤ ꯑꯦꯇꯦꯛ ꯆꯠꯊꯗꯨꯅ ꯂꯥꯟꯗꯥꯈꯤꯕꯅꯤ꯫ ꯏꯖꯔꯦꯜꯒꯤ ꯃꯤꯆꯪꯗ ꯂꯩ ꯍꯥꯏꯅꯔꯤꯕ ꯑꯃꯦꯔꯤꯀꯥ ꯍꯧꯖꯤꯛ ꯏꯖꯔꯦꯜꯒ ꯑꯃꯨꯛ ꯍꯤꯔꯝ ꯈꯔꯗ ꯌꯥꯅꯔꯛꯇꯕꯒꯤ ꯑꯆꯧꯕ ꯃꯃꯤ ꯑꯃꯁꯨ ꯇꯥꯔꯛꯂꯤ꯫ ꯑꯗꯨꯕꯨ ꯑꯃꯦꯔꯤꯀꯥ ꯑꯃꯗꯤ ꯕ꯭ꯔꯤꯇꯦꯟ ꯑꯅꯤꯅ ꯄꯨꯜꯂꯒ ꯍꯨꯇꯤꯁꯤꯡꯒꯤ ꯃꯊꯛꯇ ꯄꯨꯟꯅ ꯂꯥꯟꯗꯥꯔꯛꯄ ꯍꯥꯏꯕꯁꯤ ꯑꯗꯨꯃꯛ ꯑꯃꯦꯔꯤꯀꯥꯅ ꯏꯖꯔꯦꯜꯗ ꯁꯄꯣꯔꯠ ꯇꯧꯔꯤ ꯍꯥꯏꯅ ꯇꯥꯛꯄꯅꯤ꯫ ꯏꯖꯔꯦꯜꯒ ꯍꯃꯥꯁꯀ ꯂꯥꯜ ꯁꯣꯛꯅꯔꯤꯉꯩ ꯃꯔꯛꯇꯗꯤ ꯃꯥꯂꯦꯝꯒꯤ ꯂꯩꯕꯥꯛ ꯀꯌꯥꯅ ꯏꯖꯔꯦꯜꯒꯤ ꯁꯄꯣꯔꯠꯇ ꯂꯩꯔꯛꯈꯤꯕꯅꯤ꯫ ꯑꯗꯨꯕꯨ ꯏꯖꯔꯦꯜꯒ ꯍꯦꯖꯕꯣꯂꯥꯒ ꯂꯥꯟꯊꯦꯡꯅꯔꯛꯄ ꯃꯇꯝ ꯑꯁꯤꯗꯗꯤ ꯍꯥꯟꯅ ꯁꯄꯣꯔꯠ ꯇꯧꯔꯝꯕ ꯂꯩꯕꯥꯛꯁꯤꯡ ꯏꯖꯔꯦꯜꯗꯒꯤ ꯇꯞꯅ ꯇꯞꯅ ꯂꯥꯞꯊꯣꯔꯛꯄ ꯍꯧꯈ꯭ꯔꯦ꯫ ꯃꯁꯤꯒꯤ ꯃꯔꯝ ꯀꯌꯥ ꯑꯃ ꯂꯩꯔꯝꯕꯗꯤ ꯌꯥꯏ, ꯑꯗꯨꯕꯨ ꯂꯥꯜ ꯑꯁꯤ ꯏꯖꯔꯦꯜꯅꯗꯤ ꯉꯝꯇꯛ ꯑꯗꯨꯃꯛ ꯆꯠꯂꯤ ꯍꯥꯏꯔꯤ꯫ ꯃꯈꯥ ꯇꯥꯔꯛꯄ ꯄꯥꯎꯗ, ꯇ꯭ꯔꯝꯞ ꯍꯥꯠꯅꯕ ꯍꯣꯠꯅꯔꯛꯈꯤꯕ ꯃꯐꯝ ꯑꯗꯨꯃꯛꯇꯗ ꯔꯦꯂꯤ ꯑꯃꯨꯛ ꯆꯠꯀꯗꯧꯔꯤ꯫ ꯆꯍꯤ ꯑꯁꯤꯒꯤ ꯍꯧꯈꯤꯕ ꯖꯨꯂꯥꯏ ꯊꯥꯗ ꯑꯃꯦꯔꯤꯀꯥꯒꯤ ꯄꯦꯟꯁꯤꯜꯚꯦꯅꯤꯌꯥ ꯍꯥꯏꯅ ꯈꯪꯅꯕ ꯃꯐꯝ ꯑꯃꯗ ꯄꯥꯡꯊꯣꯛꯈꯤꯕ ꯏꯂꯦꯛꯁꯟ ꯀꯦꯝꯄꯦꯟ ꯑꯃꯗ ꯗꯣꯅꯥꯜꯗ ꯇ꯭ꯔꯝꯞꯄꯨ ꯍꯥꯠꯅꯕ ꯍꯣꯠꯅꯔꯛꯈꯤꯕ ꯃꯐꯝ ꯑꯗꯨꯃꯛꯇꯗ ꯑꯃꯨꯛ ꯗꯣꯅꯥꯜꯗ ꯇ꯭ꯔꯝꯞꯅ ꯄ꯭ꯔꯁꯤꯗꯦꯟꯠꯁꯤꯞꯀꯤ ꯃꯤꯈꯜꯒ ꯃꯔꯤ ꯂꯩꯅꯅ ꯔꯦꯂꯤ ꯆꯠꯀꯗꯧꯔꯤ ꯍꯥꯏꯅ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯔꯦꯂꯤ ꯑꯁꯤ ꯃꯃꯥꯡꯗ ꯄꯥꯡꯊꯣꯛꯈꯤꯕ ꯀꯦꯝꯄꯦꯟ ꯑꯗꯨ ꯃꯥꯏ ꯄꯥꯛꯅ ꯄꯥꯡꯊꯣꯛꯄ ꯉꯝꯈꯤꯗꯕ ꯃꯔꯝꯅ ꯑꯃꯨꯛ ꯍꯟꯅ ꯄꯥꯡꯊꯣꯛꯄ ꯃꯊꯧ ꯇꯥꯕꯗꯒꯤ ꯄꯦꯟꯁꯤꯜꯚꯦꯅꯤꯌꯥꯗ ꯑꯃꯨꯛ ꯍꯟꯅ ꯔꯦꯂꯤ ꯑꯁꯤ ꯄꯥꯡꯊꯣꯛꯀꯗꯧꯔꯤꯕꯅꯤ ꯍꯥꯏꯅ ꯗꯣꯅꯥꯜꯗ ꯇ꯭ꯔꯝꯞꯅ ꯐꯣꯡꯗꯣꯔꯛꯈꯤꯕꯅꯤ ꯍꯥꯏꯔꯤ꯫ ꯄꯟꯕ ꯌꯥꯕꯗꯤ, ꯍꯟꯗꯛ ꯄꯥꯡꯊꯣꯛꯀꯗꯧꯔꯤꯕ ꯔꯦꯂꯤ ꯑꯁꯤꯗꯗꯤ ꯁ꯭ꯄꯦꯁ ꯑꯦꯛꯁ ꯑꯃꯗꯤ ꯇꯦꯁꯂꯥꯒꯤ ꯃꯄꯨ ꯑꯣꯏꯔꯤꯕ ꯏꯂꯣꯟ ꯃꯁꯛꯁꯨ ꯁꯔꯨꯛ ꯌꯥꯒꯅꯤ ꯍꯥꯏꯔꯤ꯫ ꯃꯐꯝ ꯑꯁꯤꯃꯛꯇꯗ ꯄꯥꯡꯊꯣꯛꯈꯤꯕ ꯏꯂꯦꯛꯁꯟ ꯀꯦꯝꯄꯦꯟ ꯑꯗꯨꯗ ꯁꯨꯞꯅꯒꯤ ꯆꯍꯤ 20 ꯔꯣꯝ ꯈꯛꯇ ꯉꯥꯏꯔꯤꯕ ꯊꯣꯃꯥꯁ ꯀ꯭ꯔꯨꯁ ꯀꯧꯕ ꯅꯍꯥ ꯑꯃꯅ ꯇ꯭ꯔꯝꯞꯄꯨ ꯀꯥꯞꯇꯨꯅ ꯍꯥꯠꯅꯕ ꯍꯣꯠꯅꯈꯤꯕꯅꯤ꯫ ꯃꯈꯥ ꯇꯥꯔꯛꯄ ꯄꯥꯎꯗ, ꯌꯦꯛꯅꯕꯁꯤꯡꯒꯤ ꯃꯇꯤꯛ ꯃꯌꯥꯏ ꯂꯩꯔꯕ ꯈꯨꯠꯂꯥꯏ ꯀꯌꯥ ꯅꯣꯡꯊꯛꯇ ꯑꯗꯨꯃꯛ ꯊꯨꯒꯥꯏꯗꯨꯅ ꯃꯥꯡꯍꯟ ꯇꯥꯛꯍꯟꯕ ꯉꯝꯕ ꯈ꯭ꯋꯥꯏꯗꯒꯤ ꯄꯥꯋꯔ ꯂꯩꯕ ꯑꯦꯌꯔ ꯗꯤꯐꯦꯟꯁ ꯁꯤꯁꯇꯦꯝ ꯁꯨꯞꯅꯒꯤ ꯂꯩꯕꯥꯛ ꯃꯉꯥꯗ ꯂꯩ꯫ ꯆꯥꯎꯈꯠꯂꯛꯄꯒꯤ ꯃꯇꯨꯡ ꯏꯟꯅ ꯂꯥꯜꯗ ꯁꯤꯖꯤꯟꯅꯕ ꯈꯨꯠꯁꯨ ꯈꯨꯠꯂꯥꯏꯁꯤꯡꯗꯁꯨ ꯆꯥꯎꯅ ꯑꯍꯣꯡꯕ ꯂꯥꯛꯂꯦ꯫ ꯉꯁꯤ ꯁꯣꯛꯅꯔꯤꯕ ꯂꯥꯜꯁꯤꯡ ꯑꯁꯤ ꯑꯌꯥꯝꯕꯅ ꯅꯣꯡꯊꯛꯀꯤ ꯂꯥꯜ ꯉꯥꯛꯇꯅꯤ꯫ ꯑꯁꯤꯒꯨꯝꯕ ꯂꯥꯜꯒꯤ ꯃꯇꯝ ꯑꯁꯤꯗ ꯌꯦꯛꯅꯕꯁꯤꯡꯒꯤ ꯃꯇꯤꯛ ꯃꯌꯥꯏ ꯂꯩꯔꯕ ꯈꯨꯠꯂꯥꯏ ꯀꯌꯥ ꯅꯣꯡꯊꯛꯇ ꯑꯗꯨꯃꯛ ꯊꯨꯒꯥꯏꯗꯨꯅ ꯃꯥꯡꯍꯟ ꯇꯥꯛꯍꯟꯕ ꯉꯝꯕ ꯈ꯭ꯋꯥꯏꯗꯒꯤ ꯄꯥꯋꯔ ꯂꯩꯕ ꯑꯦꯌꯔ ꯗꯤꯐꯦꯟꯁ ꯁꯤꯁꯇꯦꯝꯁꯤꯡ ꯑꯁꯤ ꯍꯧꯖꯤꯛ ꯃꯥꯂꯦꯝꯒꯤ ꯑꯣꯏꯅ ꯁꯨꯞꯅꯒꯤ ꯂꯩꯕꯥꯛ ꯃꯉꯥ, ꯑꯃꯦꯔꯤꯀꯥ, ꯆꯥꯏꯅꯥ, ꯔꯁꯤꯌꯥ, ꯏꯖꯔꯦꯜ ꯑꯃꯗꯤ ꯐ꯭ꯔꯥꯟꯁꯇ ꯂꯩ ꯍꯥꯏꯔꯤ꯫ ꯄꯨꯡꯗ ꯀꯤꯂꯣꯃꯤꯇꯔ 6,670 ꯔꯣꯝ ꯌꯥꯡꯅ ꯄꯥꯏꯕ ꯉꯝꯕ ꯑꯃꯦꯔꯤꯀꯥꯒꯤ MIM-104 Patriot missile, 360 Badr coverage ꯇꯧꯕ ꯉꯝꯕ ꯆꯥꯏꯅꯥꯒꯤ HQ-9, ꯄꯨꯡꯗ ꯀꯤꯂꯣꯃꯤꯇꯔ 17,000 ꯔꯣꯝ ꯌꯥꯡꯅ ꯄꯥꯏꯕ ꯉꯝꯕ ꯃꯜꯇꯤꯄꯜ ꯇꯥꯔꯒꯦꯠ ꯗꯦꯁꯇ꯭ꯔꯣꯏ ꯇꯧꯕ ꯉꯝꯕ ꯔꯁꯤꯌꯥꯒꯤ S-400, ꯏꯖꯔꯦꯜꯒꯤ ꯈ꯭ꯋꯥꯏꯗꯒꯤ ꯑꯦꯗꯚꯥꯟꯁ ꯇꯦꯛꯅꯣꯂꯣꯖꯤ ꯑꯣꯏꯔꯕ ꯃꯜꯇꯤꯄꯜ ꯇꯥꯔꯒꯦꯠ ꯗꯦꯁꯇ꯭ꯔꯣꯏ ꯇꯧꯕ ꯉꯝꯂꯕ David Sling air defence system ꯑꯁꯤ ꯐ꯭ꯔꯥꯟꯁ ꯑꯃꯁꯨꯡ ꯏꯇꯥꯂꯤꯌꯥꯟ ꯑꯅꯤꯅ ꯄꯨꯟꯅ ꯁꯥꯕ SAMP/T ꯍꯥꯏꯔꯤꯕꯁꯤꯅ ꯃꯇꯤꯛ ꯃꯌꯥꯏ ꯂꯩꯔꯕ ꯉꯥꯛꯇꯅꯤ꯫ ꯂꯩꯕꯥꯛ ꯃꯉꯥ ꯑꯁꯤꯒꯤ ꯃꯊꯛꯇꯁꯨ ꯑꯇꯣꯞꯄ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯃꯇꯤꯛ ꯃꯌꯥꯏ ꯂꯩꯔꯕ ꯂꯣꯡ ꯔꯦꯟꯖꯀꯤ ꯏꯌꯔ ꯗꯤꯐꯦꯟꯁꯁꯤꯡ ꯂꯩꯖꯩ꯫ ꯑꯗꯨꯕꯨ ꯈ꯭ꯋꯥꯏꯗꯒꯤ ꯃꯇꯤꯛ ꯃꯌꯥꯏ ꯂꯩꯔꯕ ꯑꯦꯗꯚꯥꯟꯁ ꯑꯣꯏꯔꯕ ꯏꯌꯔ ꯗꯤꯐꯦꯟꯁ ꯁꯤꯁꯇꯦꯝꯁꯤꯡꯒꯤ ꯃꯅꯨꯡꯗ ꯂꯩꯕꯥꯛ ꯃꯉꯥ ꯑꯁꯤꯗ ꯂꯩꯔꯤꯕ ꯑꯁꯤꯅ ꯈ꯭ꯋꯥꯏꯗꯒꯤ ꯑꯐꯕꯅꯤ ꯍꯥꯏꯅ ꯍꯧꯖꯤꯛ ꯐꯥꯎꯕꯒꯤ ꯑꯣꯏꯅ ꯂꯧꯅꯔꯤ꯫ ꯄꯟꯕ ꯌꯥꯕꯗꯤ ꯍꯧꯖꯤꯛ ꯏꯔꯥꯟꯅ ꯃꯤꯁꯥꯏꯜ ꯑꯃꯨꯛꯇꯗ 2,000 ꯔꯣꯝ, ꯉꯥꯛꯄꯤꯒꯅꯤ, 200 ꯔꯣꯝ ꯀꯥꯞꯁꯤꯟꯗꯨꯅ ꯂꯥꯟꯗꯥꯔꯕꯁꯨ ꯏꯖꯔꯦꯜꯗ ꯊꯣꯏꯅ ꯑꯃꯥꯡ ꯑꯇꯥ ꯑꯃꯗꯤ ꯑꯁꯤ ꯑꯅꯥ ꯌꯥꯎꯕ ꯉꯝꯗ꯭ꯔꯤꯕ ꯑꯁꯤ ꯏꯖꯔꯦꯜꯗ ꯗꯦꯕꯤꯗ ꯁ꯭ꯂꯤꯡꯒꯨꯝꯕ ꯃꯇꯤꯛ ꯃꯌꯥꯏ ꯂꯩꯔꯕ ꯃꯜꯇꯤꯄꯜ ꯇꯥꯔꯒꯦꯠ ꯗꯦꯁꯇ꯭ꯔꯣꯏ ꯇꯧꯕ ꯉꯝꯂꯕ ꯏꯌꯔ ꯗꯤꯐꯦꯟꯁ ꯁꯤꯁꯇꯦꯝ ꯂꯩꯕꯗꯒꯤꯅꯤ꯫ ꯃꯇꯝ ꯑꯃꯗ ꯂꯩꯕꯥꯛ ꯑꯃꯒ ꯂꯩꯕꯥꯛ ꯑꯃꯒ ꯂꯥꯜ ꯁꯣꯛꯅꯕ ꯃꯇꯝꯗ ꯒ꯭ꯔꯥꯎꯟ ꯂꯦꯚꯦꯜꯗ, ꯍꯥꯏꯕꯗꯤ ꯂꯩꯃꯥꯏꯊꯛꯇ ꯇꯦꯡ ꯑꯃꯗꯤ ꯕꯣꯝ ꯇꯣꯞ ꯑꯃꯗꯤ ꯅꯣꯡꯃꯩ ꯀꯥꯞꯅꯗꯨꯅ ꯂꯥꯟꯗꯥꯅꯕꯅꯤ꯫ ꯑꯗꯨꯕꯨ ꯍꯧꯖꯤꯛꯀꯤ ꯃꯇꯝ ꯑꯁꯤꯗꯗꯤ ꯃꯤꯁꯥꯏꯜ ꯑꯃꯗꯤ ꯗ꯭ꯔꯣꯟꯁꯤꯡ ꯁꯤꯖꯤꯟꯅꯗꯨꯅ ꯅꯣꯡꯊꯛꯇꯒꯤ ꯂꯥꯟꯗꯥꯅꯗꯨꯅ ꯂꯥꯜ ꯁꯣꯛꯅꯕꯒꯤ ꯃꯇꯝꯅꯤ꯫ ꯔꯁꯤꯌꯥ ꯑꯃꯗꯤ ꯌꯨꯀ꯭ꯔꯦꯟꯒꯤ ꯆꯍꯤ 2 ꯍꯦꯟꯅ ꯁꯣꯛꯅꯔꯛꯂꯤꯕ ꯂꯥꯜ ꯑꯁꯤꯗꯁꯨ ꯑꯌꯥꯝꯕꯅ ꯃꯤꯁꯥꯏꯜ ꯑꯃꯗꯤ ꯗ꯭ꯔꯣꯟ ꯁꯤꯖꯤꯟꯅꯗꯨꯅ ꯂꯥꯟꯗꯥꯕꯅ ꯑꯌꯥꯝꯕꯅꯤ꯫ ꯂꯩꯕꯥꯛ ꯃꯉꯥ ꯑꯁꯤꯗ ꯂꯩꯔꯤꯕ ꯃꯇꯤꯛ ꯃꯌꯥꯏ ꯂꯩꯔꯕ ꯏꯌꯔ ꯗꯤꯐꯦꯟꯁ ꯁꯤꯁꯇꯦꯝꯁꯤꯡ ꯑꯁꯤ ꯅꯣꯡꯖꯨ ꯅꯨꯡꯁꯥ ꯈꯥꯛꯇꯅ ꯃꯇꯝ ꯑꯃꯗ ꯍꯦꯛꯇ ꯁꯤꯖꯤꯟꯅꯕ ꯌꯥꯔꯕ ꯄꯥꯋꯔ ꯂꯩꯔꯕ ꯈꯨꯠꯂꯥꯏ ꯉꯥꯛꯇꯅꯤ ꯍꯥꯏꯔꯤ꯫ ꯆꯥꯏꯅꯥꯒꯤ HQ-9 ꯍꯥꯏꯔꯤꯕ ꯏꯌꯔ ꯗꯤꯐꯦꯟꯁ ꯁꯤꯁꯇꯦꯝ ꯑꯁꯤ ꯃꯤꯁꯥꯏꯜ, ꯕꯦꯂꯥꯁꯇꯤꯛ ꯃꯤꯁꯥꯏꯜ, ꯍꯦꯂꯤꯀꯣꯞꯇꯔ ꯑꯃꯗꯤ ꯐꯥꯏꯇꯔ ꯖꯦꯠꯁꯤꯡꯗ ꯇꯥꯔꯒꯦꯠ ꯇꯧꯗꯨꯅ ꯊꯨꯒꯥꯏꯕ ꯉꯝꯕꯒꯤ ꯃꯇꯤꯛ ꯃꯌꯥꯏ ꯂꯩꯕ ꯈꯨꯠꯂꯥꯏ ꯑꯃꯅꯤ꯫ ꯂꯣꯏꯅꯅ ꯑꯃꯦꯔꯤꯀꯥꯒꯤ MIM-104 Patriot ꯍꯥꯏꯔꯤꯕ ꯈꯨꯠꯂꯥꯏ ꯑꯁꯤꯁꯨ ꯃꯇꯝ ꯑꯃꯗ ꯍꯦꯛꯇ ꯃꯤꯁꯥꯏꯜ 100 ꯔꯣꯝ ꯊꯤꯗꯣꯛꯇꯨꯅ ꯇꯥꯔꯒꯦꯠ ꯇꯧꯔꯕ ꯃꯇꯨꯡꯗ ꯄꯨꯡꯗ ꯀꯤꯂꯣꯃꯤꯇꯔ ꯂꯤꯁꯤꯡ ꯀꯌꯥ ꯌꯥꯡꯅ ꯄꯥꯏꯁꯤꯟꯗꯨꯅ ꯃꯈꯣꯏꯒꯤ ꯇꯥꯔꯒꯦꯠ ꯌꯧꯔꯛꯇ꯭ꯔꯤꯉꯩꯗ ꯊꯨꯒꯥꯏꯕ ꯉꯝꯕ ꯈꯨꯠꯂꯥꯏꯅꯤ ꯍꯥꯏꯅꯁꯨ ꯑꯦꯛꯁꯄꯔꯠꯁꯤꯡꯅ ꯐꯣꯡꯗꯣꯛꯅꯔꯛꯂꯤ꯫ ꯂꯣꯏꯅꯅ ꯔꯁꯤꯌꯥꯒꯤ S-400 ꯍꯥꯏꯔꯤꯕ ꯑꯦꯌꯔ ꯗꯤꯐꯦꯟꯁ ꯁꯤꯁꯇꯦꯝ ꯑꯁꯤ ꯃꯥꯂꯦꯝꯒꯤ ꯑꯣꯏꯅ ꯈ꯭ꯋꯥꯏꯗꯒꯤ ꯑꯦꯗꯚꯥꯟꯁ ꯑꯣꯏꯔꯕ ꯈꯨꯠꯂꯥꯏ ꯑꯃꯅꯤ꯫ ꯁꯤꯁꯇꯦꯝ ꯑꯁꯤꯅ ꯌꯦꯛꯅꯕꯁꯤꯡꯅ ꯀꯥꯞꯁꯤꯜꯂꯛꯄ ꯃꯤꯁꯥꯏꯜꯁꯤꯡ ꯈꯨꯗꯛꯇ ꯗꯤꯇꯦꯛ ꯇꯧꯗꯨꯅ ꯈꯣꯡꯖꯦꯜ ꯌꯥꯡꯅ ꯄꯥꯏꯁꯤꯟꯗꯨꯅ ꯅꯣꯡꯊꯛꯇ ꯑꯗꯨꯃꯛ ꯊꯨꯒꯥꯏꯕ ꯉꯝꯕꯒꯤ ꯃꯇꯤꯛ ꯃꯌꯥꯏ ꯂꯩ꯫ ꯑꯁꯤꯒꯨꯝꯕ ꯔꯁꯤꯌꯥꯒꯤ ꯄꯥꯋꯔ ꯂꯩꯔꯕ ꯑꯦꯌꯔ ꯗꯤꯐꯦꯟꯁ ꯁꯤꯁꯇꯦꯝ ꯑꯁꯤ ꯏꯟꯗꯤꯌꯥꯗꯁꯨ 400 ꯔꯣꯝ ꯂꯩ ꯍꯥꯏꯔꯤ꯫ ꯑꯃꯔꯣꯝꯗ ꯂꯩꯕꯥꯛ ꯃꯉꯥꯗ ꯂꯩꯔꯤꯕ ꯑꯦꯌꯔ ꯗꯤꯐꯦꯟꯁ ꯁꯤꯁꯇꯦꯝꯁꯤꯡ ꯑꯁꯤꯒꯤ ꯃꯇꯝꯒꯤ ꯃꯇꯨꯡ ꯏꯟꯅ ꯑꯞꯒ꯭ꯔꯦꯗ ꯇꯧꯗꯨꯅ ꯈ꯭ꯋꯥꯏꯗꯒꯤ ꯌꯥꯡꯕ ꯐꯥꯏꯇꯔ ꯖꯦꯠꯁꯤꯡ ꯐꯥꯎꯕ ꯃꯤꯀꯨꯞ ꯑꯃꯒꯤ ꯃꯅꯨꯡꯗ ꯅꯣꯡꯊꯛꯇ ꯑꯗꯨꯃꯛ ꯊꯨꯒꯥꯏꯗꯨꯅ ꯑꯃꯥꯡ ꯑꯇꯥ ꯊꯣꯛꯍꯟꯕ ꯉꯝꯃꯤ ꯍꯥꯏꯔꯤ꯫ SAMP/T ꯍꯥꯏꯔꯤꯕ ꯐ꯭ꯔꯥꯟꯁ ꯑꯃꯗꯤ ꯏꯇꯥꯂꯤꯒ ꯄꯨꯟꯅ ꯁꯥꯕ ꯈꯨꯠꯂꯥꯏ ꯑꯁꯤꯁꯨ ꯋꯦꯗꯔ ꯑꯃꯗ ꯍꯦꯛꯇ ꯁꯤꯖꯤꯟꯅꯕ ꯌꯥꯏ꯫ ꯂꯩꯕꯥꯛ ꯃꯉꯥꯗ ꯂꯩꯔꯤꯕ ꯑꯦꯌꯔ ꯗꯤꯐꯦꯟꯁ ꯁꯤꯁꯇꯦꯝꯁꯤꯡ ꯑꯁꯤ ꯅꯣꯡꯖꯨ ꯅꯨꯡꯁꯥ, ꯅꯣꯡꯂꯩ ꯅꯨꯡꯁꯤꯠ ꯑꯃꯗꯤ ꯎꯟ ꯇꯥꯅ ꯏꯪꯂꯕ ꯃꯐꯝꯗ ꯐꯥꯎꯕ ꯋꯦꯗꯔ ꯑꯃꯗ ꯍꯦꯛꯇ ꯌꯦꯛꯅꯕꯁꯤꯡꯒꯤ ꯃꯥꯏꯀꯩꯗ ꯀꯥꯞꯁꯤꯜꯂꯛꯄ ꯃꯤꯁꯥꯏꯜꯁꯤꯡ ꯊꯨꯒꯥꯏꯕ ꯉꯝꯕ ꯃꯔꯝꯅ ꯃꯥꯂꯦꯝꯒꯤ ꯈ꯭ꯋꯥꯏꯗꯒꯤ ꯐꯔꯕ ꯑꯦꯗꯚꯥꯟꯁ ꯑꯣꯏꯔꯕ ꯈꯨꯠꯂꯥꯏ ꯗꯤꯐꯦꯟꯁ ꯁꯤꯁꯇꯦꯝꯁꯤꯡꯒꯤ ꯃꯅꯨꯡꯗ ꯆꯜꯂꯛꯄꯅꯤ ꯍꯥꯏꯅꯁꯨ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫